ꯃꯃꯥ ꯃꯄꯥ ꯑꯅꯤꯅ ꯉꯝꯅꯕ ꯃꯥꯕꯨ ꯔꯨꯝ ꯇꯥꯟꯅ ꯄꯨꯁꯤꯟꯕꯤꯔꯝꯂꯕ ꯃꯇꯨꯡꯗ ꯇꯨꯝꯍꯜꯂꯝꯃꯤ꯫ ꯃꯊꯟꯇ ꯆꯣꯏꯔꯣꯜ ꯂꯣꯜꯍꯧꯕꯗꯤ ꯂꯦꯞꯍꯧꯗꯦ꯫ ꯑꯍꯜ ꯑꯅꯤꯗꯨꯗꯤ ꯃꯊꯥ ꯁꯥꯅ ꯃꯥꯡꯒꯣꯜꯗ ꯐꯝꯂꯤ꯫ "ꯀꯔꯝ ꯇꯧꯅꯤ ꯁꯤꯗꯤ ꯃꯃꯥ? ꯇꯁꯦꯡꯅ ꯏꯕꯦꯝꯃꯁꯦ ꯃꯥꯅ ꯄꯥꯝꯖꯔꯕ ꯍꯥꯏꯕꯗꯨ ꯑꯣꯏꯔ ꯃꯥꯜꯂꯤꯅꯦ꯫" "ꯑꯩꯗꯤꯅꯦ, ꯅꯍꯥꯟꯅ ꯈꯪꯉꯕꯅꯤ ꯑꯁꯤ ꯊꯣꯛꯑꯅꯤ ꯍꯥꯏꯕꯁꯦ꯫" "ꯅꯪꯅ ꯈꯪꯉꯗꯤ ꯑꯩꯉꯣꯟꯗ ꯏꯪꯒꯤꯠ ꯑꯃ ꯄꯤꯕꯗꯤ ꯀꯔꯤ ꯀꯥꯏꯒꯦ?" "ꯍꯦꯔꯥ, ꯅꯨꯄꯥ ꯊꯣꯛꯀꯗꯕ ꯃꯥꯅ ꯊꯣꯛꯇ꯭ꯔꯒꯅꯦ, ꯃꯃꯥ ꯑꯣꯏꯕꯤ ꯑꯩꯅ ꯀꯔꯤ ꯇꯧꯕ ꯉꯝꯒꯗꯣꯏꯅꯣ?" "ꯃꯤꯒꯤ ꯁꯦꯝꯕꯤꯕꯗꯤ ꯌꯥꯝ ꯍꯩꯕꯗꯥꯏꯅꯦ ꯅꯪꯕꯣ? ꯍꯥ? ꯅꯆꯥꯒꯤꯅ ꯀꯩꯗꯧꯔꯕ?" "ꯍꯣ, ꯊꯥꯏꯅ ꯑꯩꯈꯣꯏꯒꯤ ꯃꯇꯝꯗꯅꯦ ꯄꯪꯁꯦꯝ ꯁꯦꯝꯅꯕꯅꯤ꯫ ꯍꯧꯖꯤꯛꯀꯤ ꯃꯇꯝꯒꯤꯁꯨ ꯅꯠꯇꯅ꯫" "ꯑꯁꯦ, ꯐꯥꯒꯤ ꯐꯥꯒꯤꯗꯒꯤꯅꯦ, ꯑꯩꯈꯣꯏ ꯂꯩ ꯂꯩꯅ ꯅꯤꯁꯥꯒꯤ ꯏꯄꯥꯛꯇꯒꯤ ꯀꯟꯕꯤꯕꯁꯨ ꯉꯝꯗꯦ꯫ ꯍꯥ? ꯀꯝꯗꯧꯁꯦꯕ?" "ꯏꯆꯥ ꯕꯤꯃꯣꯜ ꯀꯧꯗꯅ ꯑꯃꯨꯛꯇꯪꯗꯤ ꯋꯥꯔꯤ ꯁꯥꯟꯅꯕ ꯆꯨꯝꯒꯗ꯭ꯔꯥ?" "ꯐꯣꯟ ꯇꯧꯗꯨꯅ ꯍꯪꯁꯤꯔꯣ? ꯅꯨꯄꯤ ꯑꯉꯥꯡ ꯂꯩꯔꯕꯅꯤꯅ ꯑꯩꯈꯣꯏꯅ ꯀꯣꯏꯀꯧ ꯀꯧꯕꯗꯨꯁꯨꯅꯦ ꯐꯖꯕ ꯅꯠꯇꯦꯅꯦ꯫" "ꯑꯗꯨꯅ ꯐꯔꯗꯧ ꯃꯥꯜꯂꯦ꯫ ꯑꯃꯨꯛꯇ ꯍꯪꯁꯤꯁꯦ ꯃꯣꯏ ꯄꯥꯎ꯫" "ꯍꯩꯁ, ꯉꯥꯏꯈꯣ꯫ ꯑꯩꯅ ꯍꯦꯛ ꯇꯧꯕꯗꯣ ꯐꯖꯗꯦ꯫ ꯅꯨꯄꯤ ꯅꯪꯅ ꯑꯣꯏꯅ ꯇꯧ꯫ ꯑꯗꯨꯒꯅꯦ, ꯅꯆꯥꯒꯤ ꯊꯃꯣꯏꯒꯤ ꯋꯥꯗꯣ ꯈꯔꯗꯤ ꯈꯪꯉꯅꯤꯗꯅ꯫" "ꯐꯔꯦ, ꯐꯔꯦ, ꯑꯩ ꯑꯣꯏꯅ ꯇꯧꯔꯒꯦ꯫" "ꯁꯦ, ꯁꯦ, ꯌꯥꯝꯗꯤ ꯍꯧꯅ ꯊꯥꯒꯅꯨꯀꯣ꯫ ꯌꯨ ꯉꯥꯎꯖꯔꯁꯨ ꯒ꯭ꯌꯥꯟꯗꯤ ꯂꯣꯏ ꯇꯥꯔꯝꯗꯣꯏꯅꯤ꯫ ꯑꯃꯨꯛ ꯏꯁꯧ ꯇꯧꯗꯧ ꯁꯔꯨꯛ꯫" "ꯁꯥꯎꯒꯦ ꯁꯥꯎꯖꯔꯁꯅꯨꯗ, ꯃꯥꯒꯤ ꯐꯠꯇꯕ ꯍꯥꯏꯕ ꯅꯠꯇꯦꯅ꯫ ꯁꯦ, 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 ꯆꯠꯂꯦꯁꯦ꯫" "ꯄꯥꯕꯨꯡ꯫" "ꯕꯨꯡꯉꯣ, ꯑꯩꯅꯦ, ꯏꯃꯥꯅꯦ꯫" "ꯑꯣ, ꯑꯩꯗꯤ ꯄꯥꯕꯨꯡꯒꯤ ꯅꯝꯕꯔ ꯑꯣꯏꯕꯗꯨꯗ ꯄꯥꯕꯨꯡ ꯑꯣꯏꯔꯕꯣꯏ ꯅꯤꯡꯉꯨꯔꯦ꯫ ꯏꯃꯥꯗꯤ ꯆꯥꯛ ꯏꯁꯤꯡ ꯆꯥꯕꯤꯔꯕꯣ?" "ꯆꯥꯗ꯭ꯔꯤꯗ, ꯊꯕꯛꯀ ꯆꯠꯂꯣꯏꯗꯧꯔꯤ ꯉꯁꯤꯗꯤ꯫ ꯋꯥ ꯑꯔꯨꯕ ꯑꯃ ꯂꯩꯗꯅꯅꯦ, ꯏꯃꯥꯁꯦ ꯀꯣꯜ ꯇꯧꯔꯛꯄꯅꯤꯅꯦꯍꯦ꯫" "ꯍꯦꯛꯇ ꯍꯥꯏꯕꯤꯌꯨ, ꯀꯩ ꯃꯇꯥꯡꯗꯅꯣ? ꯏꯃꯥꯅ ꯈꯪꯅꯤꯡꯕ ꯅꯆꯥꯅ ꯍꯥꯏꯖꯒꯦ꯫" "ꯕꯤꯃꯣꯜ, ꯑꯩꯈꯣꯏ ꯊꯣꯏꯕꯁꯦ ꯑꯇꯣꯞꯄ ꯅꯨꯄꯤꯒ ꯈꯪꯅꯕ ꯂꯩꯕ꯭ꯔꯣ? ꯑꯗꯨ ꯍꯪꯒꯦ ꯇꯧꯕꯅꯤꯅꯦ꯫" ꯅꯟꯗꯣꯅ ꯅꯥꯀꯟꯗꯒꯤ, "ꯁꯤꯒꯤ ꯃꯇꯥꯡꯁꯦ ꯌꯧꯔꯗꯤꯅꯦ, ꯏꯀꯥꯏꯅꯕꯩ ꯃꯇꯝ ꯍꯦꯜꯂꯦ ꯈꯜꯂꯦ꯫ ꯍꯦꯛꯇ ꯍꯥꯏꯌꯨ꯫ ꯅꯠꯇ꯭ꯔꯗꯤ ꯑꯁꯤ ꯁꯣꯏꯗꯅ ꯀꯟꯕ ꯉꯝꯗ ꯑꯩꯈꯣꯏꯅ ꯑꯣꯏꯅ ꯃꯥꯒꯤ ꯁꯣꯔꯥꯠ ꯁꯣꯟꯕ ꯇꯥꯔꯅꯤꯅꯦ, ꯕꯤꯃꯣꯜ꯫" "ꯍꯥꯏꯍꯩꯗꯦꯗ, ꯄꯥꯕꯨꯡ꯫" "ꯏꯕꯨꯡꯉꯣ, ꯍꯦꯛꯇ ꯍꯥꯏꯌꯨꯁꯦ꯫ ꯑꯩꯅ ꯆꯤꯡꯅꯔꯤꯁꯦ ꯆꯨꯝꯃꯤꯔꯕ?" "ꯏꯃꯥ, ꯄꯥꯕꯨꯡ, ꯃꯥꯅ ꯅꯨꯡꯁꯤꯕꯨ ꯌꯥꯝ ꯈꯟꯖꯕꯅꯤ꯫ ꯃꯆꯜ ꯑꯃꯒꯨꯝ ꯅꯠꯇꯦꯀꯣ꯫ ꯃꯥꯒꯤꯁꯦ ꯀꯩ ꯍꯥꯏꯗꯣꯏꯅꯣ ꯈꯪꯗꯦꯗ꯫ ꯂꯧꯔꯣꯗꯅ ꯍꯥꯏꯔꯁꯨ, ꯃꯗꯨꯁꯨ ꯃꯥꯅ ꯌꯥꯗꯦ ꯇꯧꯔꯤꯁꯦ꯫ ꯆꯍꯤꯒꯤ ꯈꯦꯠꯅꯕꯁꯤꯅ ꯄꯜ ꯑꯣꯏ ꯂꯩꯔꯦ꯫ ꯃꯥꯒꯤ ꯄꯜꯗꯨꯅ ꯃꯤꯅ ꯂꯧꯕꯅ ꯍꯥꯟꯈꯤꯗꯧꯔꯦꯕꯁꯦ꯫ ꯑꯩꯅꯗꯤ ꯍꯥꯏꯕꯤꯕꯅꯦ ꯏꯃꯥ, ꯆꯍꯤ ꯈꯦꯠꯅꯕ ꯀꯌꯥ ꯑꯃꯁꯨ ꯂꯩꯕꯅꯦ ꯍꯥꯏꯅ꯫ ꯀꯌꯥꯝ ꯈꯦꯠꯅꯔꯖꯥꯠꯅꯣꯅꯦ? ꯄꯥꯕꯨꯡ, ꯅꯨꯡꯁꯤꯅ 18 ꯁꯨꯔꯛꯄ ꯍꯥꯏꯕ꯭ꯔꯥ, ꯍꯦꯜꯂꯛꯄ ꯍꯥꯏꯕ꯭ꯔꯥ, ꯑꯗꯨꯗ ꯃꯥꯗꯤ 30 ꯍꯦꯟꯈ꯭ꯔꯦꯗ꯫ ꯌꯥꯝ ꯈꯦꯠꯅꯗꯦꯅꯦ ꯑꯗꯨꯗꯤ꯫ ꯑꯩꯅ ꯋꯥꯔꯤꯁꯦ ꯏꯆꯥꯁꯤꯒꯤꯅꯤ꯫ ꯍꯌꯦꯡ ꯍꯪꯆꯤꯠ 40 ꯁꯨꯔꯒꯦ ꯍꯥꯏꯔꯛꯑꯅꯤꯅꯦ꯫ ꯏꯃꯥ, ꯃꯔꯛꯇ ꯄꯥꯎ ꯈꯔ ꯐꯥꯎꯅꯔ ꯃꯥꯜꯂꯦ ꯑꯅꯤꯗꯣ꯫ ꯑꯗꯨꯁꯨ ꯅꯨꯄꯤꯗꯨꯅ ꯑꯣꯐ ꯂꯩꯈꯤ ꯍꯥꯏꯕꯗꯒꯤ ꯋꯥꯔꯤ ꯁꯥꯕ ꯐꯪꯗ꯭ꯔꯤ꯫ ꯃꯃꯥ, ꯁꯤꯗꯤ ꯀꯥꯟꯅꯗꯦ꯫ ꯃꯌꯨꯝꯗ ꯆꯠꯁꯤꯟꯒꯦ꯫ ꯇꯥꯃꯣꯗꯅꯦ, ꯏꯃꯧ ꯄꯤꯗꯕ ꯌꯥꯗꯦꯅ ꯍꯥꯏꯔꯨꯒꯦ꯫ ꯅꯨꯡꯁꯤ ꯊꯣꯔꯛꯄꯒ ꯅꯣꯡ ꯅꯤꯅꯤꯗꯤ ꯌꯦꯡꯕꯤꯈꯣꯗ, ꯃꯈꯣꯏ ꯑꯅꯤꯒꯤ ꯀꯔꯝꯕ ꯃꯑꯣꯡ ꯎꯒꯦ ꯍꯥꯏꯕꯗꯣ꯫ ꯅꯠꯇ꯭ꯔꯗꯤ ꯑꯃꯨꯛ ꯏꯇꯥꯎꯗꯣ ꯀꯥꯟ ꯆꯥꯗꯅ ꯁꯥꯎꯒꯠꯂꯛꯄ ꯍꯦꯛꯇ ꯇꯧꯕꯅꯤ꯫ ꯍꯣꯏꯅꯦ, ꯏꯆꯥ ꯅꯨꯡꯁꯤꯒꯤ ꯑꯄꯥꯝꯕꯁꯨ ꯈꯪꯗꯣꯛꯈꯤꯅꯤ꯫ ꯌꯧꯕꯨ ꯌꯧꯔꯝꯃꯅꯤ꯫ ꯐꯣꯟ ꯇꯧꯁꯤꯜꯂꯒ ꯍꯪꯕꯤꯔꯒꯦ꯫ ꯑꯗꯨꯒꯅꯦ, ꯑꯩꯈꯣꯏꯔꯣꯝꯗ ꯂꯥꯛꯀꯗꯣꯏꯔꯥꯅ ꯍꯪꯉꯒꯦ꯫ ꯍꯣꯏ ꯄꯥꯎ, ꯑꯗꯨꯃꯥꯏꯅ ꯂꯥꯛꯀꯗꯕ ꯂꯩꯔꯗꯤ ꯄꯥꯎ ꯐꯖꯅ ꯐꯥꯎꯕꯤꯌꯨ꯫ ꯉꯥꯏꯈꯣꯅꯦ ꯍꯩꯕꯤꯃꯣ, ꯅꯪꯒꯤ ꯅꯅꯥꯛꯇꯗꯤ ꯂꯥꯛꯇꯕ꯭ꯔꯣꯁꯦ? ꯈꯔ ꯂꯥꯛꯑꯝꯃꯦ꯫ ꯃꯥꯒꯤ ꯊꯕꯛ ꯈꯨꯆꯤꯟꯗꯨꯅ ꯂꯥꯛꯄ ꯍꯜꯂꯤ꯫ ꯑꯩꯒ ꯄꯨꯜꯂꯗꯤ ꯋꯥꯔꯤꯗꯣ ꯈꯔ ꯁꯥꯟꯅ ꯌꯥꯕ꯫ ꯑꯗꯨꯁꯨ ꯅꯠꯇꯦ꯫ ꯐꯔꯦ ꯐꯔꯦ, ꯏꯃꯥ ꯐꯣꯟ ꯇꯧꯗꯨꯅ ꯍꯪꯉꯒꯦ꯫ ꯅꯪꯁꯨꯅꯦ, ꯐꯖꯅ ꯂꯩꯖꯔꯣ꯫ ꯅꯣꯡꯃ ꯏꯃꯧꯅꯦ ꯏꯁꯨꯅꯦ ꯎꯅꯕ ꯂꯥꯛꯀꯦꯀꯣ꯫ ꯍꯣꯏ ꯏꯃꯥ, ꯊꯝꯖꯔꯒꯦ꯫ ꯀꯅꯥꯗ ꯑꯃꯨꯛ ꯇꯧꯒꯦ ꯍꯥꯏꯅꯣꯅꯦ ꯃꯃꯥ? ꯍꯣ, ꯏꯕꯦꯝꯃꯅ ꯇꯧꯔꯛꯑꯝꯕ ꯅꯝꯕꯔꯗꯨꯅꯤ, ꯑꯣꯐ ꯂꯩꯅꯦ꯫ ꯃꯌꯨꯝꯁꯨ ꯌꯧꯔꯝꯃꯅꯤ, ꯀꯃꯥꯏꯅ ꯄꯥꯎ ꯂꯧꯅꯤ? ꯆꯠꯁꯤꯟꯒꯗ꯭ꯔꯅꯦ ꯁꯤꯕꯣ? ꯍꯩ, ꯇꯥꯃꯣꯒꯤꯗ ꯇꯧꯅꯦ꯫ ꯑꯗꯨꯒ ꯃꯥ ꯂꯩ ꯂꯩꯇꯦ ꯍꯥꯟꯅ ꯈꯪꯗꯣꯛꯁꯤꯅꯦ꯫ ꯍꯣꯏ, ꯑꯗꯨꯅ ꯐꯔꯦ꯫ ꯂꯥꯡꯇꯛꯅꯔꯕ ꯃꯃꯥ ꯃꯄꯥꯗꯨꯅ ꯍꯦꯟꯅ ꯑꯗꯨꯝ ꯏꯔꯥꯡ ꯌꯥꯎꯔꯝꯃꯤ꯫ ꯀꯣꯜ ꯇꯧꯗꯨꯅ ꯄꯥꯎ ꯂꯧꯅꯕ ꯍꯣꯠꯅꯔꯝꯃꯤ꯫ ꯇꯥꯃꯣ, ꯑꯩꯅꯦ꯫ ꯏꯕꯦꯝꯃꯕꯨ ꯌꯧꯔꯛꯑꯕ ꯍꯪꯒꯦꯅ ꯇꯧꯔꯛꯄꯅꯤ꯫ ꯑꯣ, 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 ꯅꯟꯗꯣ, ꯃꯥ ꯌꯧꯔꯛꯑꯝꯃꯦ꯫ ꯑꯗꯨꯒ ꯀꯗꯥꯏꯗꯅꯣ ꯆꯠꯅꯤ ꯍꯥꯏꯅ ꯊꯣꯛꯈ꯭ꯔꯦ꯫ ꯆꯥꯛ ꯆꯥꯈꯣ ꯍꯥꯏꯕꯒ ꯌꯥꯗꯦ, ꯑꯔꯨꯕꯅꯤ ꯍꯥꯏꯅ꯫ ꯔꯥꯁꯤ ꯇꯞꯂꯞꯅ, "ꯑꯩꯈꯣꯏꯗ ꯑꯣꯏꯖꯥꯠꯂꯣ?" "ꯆꯨꯝꯅ ꯁꯨꯝ ꯈꯪꯅꯤꯡꯗꯅ ꯇꯧꯕꯅꯤꯗ꯫ ꯃꯊꯟꯇ ꯑꯣꯏꯕ꯭ꯔꯣ?" "ꯅꯠꯇꯦ, ꯅꯠꯇꯦ꯫ ꯏꯕꯨꯡꯉꯣ ꯗꯤꯅꯦꯁꯀꯅꯤ꯫ ꯗ꯭ꯔꯥꯏꯚꯔꯁꯨ ꯌꯥꯎꯈꯤ꯫ ꯑꯩꯁꯨ ꯃꯤꯍꯨꯜ ꯁꯨꯗ꯭ꯔꯤꯕꯅꯤꯅꯦ ꯅꯟꯗꯣ꯫" "ꯑꯣ, ꯐꯔꯦ, ꯐꯔꯦ ꯑꯗꯨꯗꯤ꯫ ꯍꯜꯂꯛꯑꯒ ꯑꯩ ꯀꯣꯜ ꯇꯧꯔꯛꯏ ꯍꯥꯏꯅ ꯈꯔ ꯇꯝꯕꯤꯌꯨꯀꯣ, ꯇꯥꯃꯣ꯫" "ꯍꯣꯏ, ꯍꯣꯏ, ꯁꯣꯏꯗꯅ ꯇꯝꯒꯦ꯫" ꯃꯣꯏ ꯄꯥꯎ, ꯑꯩꯅꯦ ꯏꯆꯥꯒꯤ ꯀꯨꯊꯤ ꯑꯃꯨꯛꯇ ꯌꯦꯡꯒꯦ꯫ ꯅꯨꯄꯤ ꯌꯨꯝꯐꯝꯁꯦ ꯀꯝꯗꯧꯕꯅꯣ ꯑꯃꯨꯛꯇ ꯌꯦꯡꯊꯣꯛꯄꯤꯒꯦ꯫ ꯌꯥꯝ ꯅꯨꯡꯉꯥꯏꯇꯦ꯫" ꯃꯈꯨꯔꯥꯅ ꯍꯥꯏꯅ ꯁꯤꯡꯅꯩ ꯍꯥꯏꯕ ꯅꯨꯄꯥꯗꯣ ꯁꯣꯏꯗꯅ ꯑꯣꯏꯔꯝꯃꯅꯤ꯫ "ꯑꯩꯒꯤ ꯏꯆꯥꯅ ꯅꯨꯄꯥ ꯊꯣꯛꯇꯕꯒꯤꯅꯦ꯫" "ꯍꯦꯔꯥ, ꯑꯩ ꯁꯥꯎꯒꯠꯂꯛꯀꯦ ꯇꯧꯏꯀꯣ꯫ ꯅꯨꯄꯤꯕꯨ ꯃꯥ ꯃꯊꯟꯇꯔꯅ ꯍꯥꯏꯅꯤꯡꯂꯛꯑꯦ꯫ ꯉꯥꯎꯕꯨ ꯉꯥꯎꯕ꯭ꯔꯣ? ꯅꯆꯥꯅꯤꯄꯥꯅ ꯈ꯭ꯋꯥꯏꯗꯒꯤ ꯊꯋꯥꯏꯅ ꯇꯥꯕꯁꯨ ꯅꯨꯄꯤꯗꯨꯅ ꯑꯣꯏꯈ꯭ꯔꯦ꯫ ꯑꯗꯨꯅꯅꯤ, ꯁꯥꯎꯔꯨꯔꯅꯨ, ꯀꯔꯤꯝꯇ ꯀꯥꯟꯅꯔꯔꯣꯏ꯫ ꯃꯁꯤ ꯅꯤꯁꯥ ꯍꯟꯈꯤꯁꯅꯨ꯫ ꯃꯌꯨꯝ ꯆꯠꯂꯨ ꯍꯥꯏꯅ ꯊꯧꯖꯤꯟꯒꯦ꯫ ꯑꯗꯨꯒꯅꯦ, ꯆꯞ ꯆꯥꯕꯤ ꯋꯥ ꯉꯥꯡꯍꯟꯈꯤꯕ꯫ ꯑꯩꯈꯣꯏꯁꯦ ꯑꯍꯦꯟꯕ ꯄꯥꯝꯖꯕ ꯇꯥꯔꯗ꯭ꯔꯅꯦ ꯃꯣꯏꯕꯣ? ꯀꯔꯤ ꯇꯥꯕꯅꯣ? ꯇꯥꯔꯣꯏ꯫ ꯏꯆꯥꯅ ꯋꯥꯗꯣꯏ ꯁꯔꯨꯛ ꯋꯥꯗꯅꯕ ꯎꯄꯥꯏ ꯊꯤꯗꯧꯅꯤꯅꯦ ꯃꯃꯥ ꯅꯪꯕꯣ꯫ ꯃꯌꯨꯝꯗ ꯑꯔꯨꯕ ꯊꯕꯛ ꯑꯃ ꯂꯩ ꯍꯥꯏꯔꯒ ꯊꯣꯛꯆꯔꯛꯄ ꯅꯨꯄꯤꯗꯣ ꯗꯤꯅꯦꯁꯀꯤ ꯃꯔꯩ ꯆꯀ꯭ꯔꯤꯗ ꯑꯇꯣꯞꯄ ꯃꯐꯝ ꯑꯃꯗ ꯐꯝꯗꯨꯅ ꯂꯩꯔꯝꯃꯤ꯫ ꯗꯤꯅꯦꯁꯅ, "ꯅꯣꯡ ꯐꯥꯗꯣꯛꯁꯨ ꯑꯆꯤꯛꯄ ꯃꯐꯝꯗ ꯐꯝꯕꯁꯦ ꯅꯨꯡꯉꯥꯏꯕꯅꯦ꯫ ꯇꯣꯏꯅ ꯐꯝꯃꯤꯟꯅꯕ ꯐꯪꯕꯁꯨ ꯅꯠꯇꯦ꯫" "ꯗꯥ, ꯑꯩꯒꯤꯁꯦ ꯈꯔꯗꯤ ꯊꯨꯔꯕ꯫" "ꯅꯨꯃꯤꯠꯅ ꯂꯩꯔꯤꯉꯩꯗ ꯊꯤꯜꯂꯝꯒꯦ ꯀꯩꯗꯧꯔꯒꯦ? ꯑꯩꯁꯨ ꯌꯨꯝꯗ ꯆꯪꯗ꯭ꯔꯤꯕꯅꯤ꯫ ꯃꯌꯥꯝꯅ ꯉꯥꯏꯔꯤꯕꯅꯤ꯫ ꯋꯥꯔꯤ ꯉꯥꯏꯍꯥꯛ ꯁꯥꯟꯅꯈꯤꯁꯦ꯫" "ꯀꯔꯝꯕ ꯋꯥꯔꯤ?" ꯃꯤ ꯑꯃꯅ ꯃꯤ ꯑꯃ ꯈꯪꯅꯅꯤꯡꯕ, ꯂꯣꯏꯅꯅꯤꯡꯕ ꯐꯥꯎꯔꯛꯄ ꯃꯇꯝꯗꯨꯗ ꯃꯥꯒꯤ ꯃꯔꯝꯗ ꯍꯦꯟꯅ ꯈꯪꯕ ꯍꯥꯏꯕꯁꯦ, ꯃꯥꯒꯤ ꯃꯔꯝꯗ ꯍꯥꯟꯅ ꯈꯪꯕ ꯍꯥꯏꯕꯁꯤ ꯇꯉꯥꯏ ꯐꯗꯦꯀꯣ ꯅꯨꯡꯁꯤ꯫ ꯆꯨꯝꯃꯝꯅꯤ꯫ ꯃꯤꯗꯨꯒ ꯅꯛꯅꯕ ꯃꯤꯗ ꯍꯪꯒꯗ꯭ꯔꯥ, ꯅꯠꯇ꯭ꯔꯒ ꯃꯁꯥꯗ ꯍꯪꯒꯗ꯭ꯔꯥ? ꯑꯗꯨꯗꯤ ꯍꯪꯗꯧꯕ ꯃꯤꯗꯨꯒꯤ ꯑꯄꯥꯝꯕꯅꯤ꯫ ꯑꯩꯈꯣꯏꯅ ꯀꯩꯝꯇ ꯍꯥꯏꯕ ꯉꯝꯗꯦꯗ꯫ ꯅꯪ ꯌꯥꯝ ꯁꯤꯡꯉꯤ꯫ ꯍꯅꯨꯕꯅ ꯌꯥꯝ ꯇꯝꯕꯤꯔꯦ꯫ ꯍꯅꯨꯕ ꯍꯥꯏꯁꯦ ꯅꯪꯅ ꯌꯥꯝꯕꯨꯡ ꯍꯥꯏꯕꯗꯣ ꯑꯣꯏꯒꯗꯣꯏꯔꯥ? ꯑꯩꯒꯤ ꯄꯥꯕꯨꯡꯆꯥꯅꯤ꯫ ꯌꯥꯝ ꯐꯔꯝꯗꯧ ꯃꯥꯜꯂꯦ꯫ ꯆꯥꯡꯗꯝꯅꯐꯝ ꯂꯩꯔꯔꯣꯏ ꯑꯗꯨꯒꯤꯗꯤ꯫ ꯅꯨꯡꯁꯤꯕ ꯍꯥꯏꯕꯁꯤ ꯋꯥꯍꯩ ꯈꯛꯇꯅ ꯍꯥꯏꯕ ꯌꯥꯕ ꯑꯣꯏꯔꯝꯂꯗꯤ ꯃꯌꯥꯝꯅ ꯍꯥꯏꯅꯔꯤꯁꯦ ꯁꯤꯅ ꯂꯣꯏꯔꯅꯤ꯫ ꯑꯗꯨꯕꯨ ꯑꯩꯒꯤ ꯑꯣꯏꯅꯗꯤ ꯊꯕꯛꯅꯁꯨ ꯎꯠꯀꯗꯕ꯭ꯔꯥꯅ ꯈꯜꯂꯤ꯫ ꯋꯥꯍꯩꯁꯨ ꯊꯕꯛꯁꯨ ꯆꯥꯡ ꯆꯞ ꯃꯥꯟꯅꯕ ꯑꯃ ꯆꯪꯉꯤ꯫ ꯑꯗꯨꯃꯗꯤ ꯑꯩ ꯁꯦꯡꯅ ꯈꯪꯗꯦ꯫ ꯂꯥꯏꯔꯤꯛ ꯇꯝꯅꯕ ꯍꯣꯠꯅꯔꯤꯉꯩ ꯅꯨꯡꯁꯤꯕ ꯃꯁꯛ ꯈꯪꯍꯧꯗꯕ ꯑꯩꯒꯤ ꯏꯔꯥꯜꯅꯤ꯫ ꯈꯪꯉꯨꯅꯨꯗ, ꯌꯥꯝ ꯋꯥꯕꯅꯤ꯫ ꯈꯔ ꯊꯦꯡꯈ꯭ꯔꯦ ꯅꯪꯒꯤ ꯋꯥꯍꯩꯗꯣ꯫ ꯑꯩꯗꯤ ꯃꯤ ꯑꯃꯕꯨ ꯊꯃꯣꯏꯗ ꯈꯟꯖꯈ꯭ꯔꯦ꯫ ꯃꯁꯥꯗꯗꯤ ꯍꯥꯏꯗ꯭ꯔꯤ꯫ ꯌꯨꯝꯒꯤ ꯑꯍꯜꯈꯩꯗꯤ ꯂꯣꯏꯅ ꯈꯪꯅꯔꯦ꯫ ꯑꯣ, ꯑꯦꯡꯒꯦꯖ ꯇꯧꯔꯒ ꯍꯣꯡꯗꯣꯏꯕ? ꯑꯗꯨꯃꯥꯏꯅ ꯇꯧꯒꯦꯅ ꯈꯜꯂꯤ꯫ ꯂꯩꯕꯥꯛ ꯄꯨꯡꯖꯥꯎ ꯊꯤꯜꯂꯒ ꯍꯣꯡꯉꯁꯨ ꯍꯣꯡꯖꯔꯒꯦꯅ ꯂꯦꯞꯄꯤ꯫" "ꯌꯥꯝ ꯐꯩ꯫" "ꯂꯥꯟꯅꯗꯤ ꯂꯧꯅꯨ꯫ ꯑꯩ ꯅꯪꯒꯤ ꯃꯔꯝꯗ ꯈꯪꯅꯤꯡꯗꯅ ꯃꯤꯉꯣꯟꯗ ꯍꯪꯉꯨꯔꯦ꯫" "ꯀꯩꯁꯨ ꯀꯥꯏꯗꯦ꯫ ꯍꯦꯟꯅ ꯈꯪꯅꯤꯡꯕ ꯂꯩꯔꯁꯨ ꯍꯦꯛꯇ ꯍꯥꯏꯕꯤꯌꯨ꯫" "ꯇꯁꯦꯡꯅ, ꯊꯥꯏꯅ ꯀꯣꯂꯦꯖ ꯀꯥꯗ꯭ꯔꯤꯉꯩ ꯃꯇꯝꯗ ꯃꯣꯔꯦ ꯇꯥꯟꯅ ꯅꯨꯡꯁꯤ ꯃꯔꯛ ꯊꯠꯂꯒ ꯅꯣꯛꯐꯦꯠ ꯇꯧꯅ, ꯃꯗꯨꯒꯤ ꯋꯥꯔꯤꯗꯣ ꯃꯐꯝ ꯈꯨꯗꯤꯡꯗ ꯂꯩꯕ ꯃꯤꯅ ꯈꯪꯅꯕ ꯁꯟꯗꯣꯛꯄꯤꯔꯗꯤ ꯍꯥꯏꯅ ꯑꯩꯒꯤ ꯇ꯭ꯔꯦꯅꯤꯡ ꯂꯣꯏꯔꯝꯗꯥꯏꯗ ꯂꯥꯏ ꯈꯨꯔꯨꯝꯈꯤ꯫" "ꯑꯦ, ꯀꯩꯒꯤ? ꯁꯥꯎꯅꯨꯀꯣ꯫ ꯑꯩ ꯁꯨꯝ ꯃꯤꯅ꯫" "ꯃꯩꯕꯨ ꯐꯤꯅ ꯀꯌꯥꯝ ꯀꯨꯏꯅ ꯀꯨꯞꯇꯨꯅ ꯂꯩꯗꯣꯏꯅꯣ? ꯑꯩ ꯀꯩꯁꯨ ꯈꯟꯗꯦꯗ꯫ ꯍꯦꯟꯅ ꯑꯗꯨꯝ ꯍꯔꯥꯎꯏ ꯃꯤꯅ ꯈꯪꯕꯤꯕꯁꯦ꯫" "ꯅꯁꯥꯅ ꯌꯥꯗꯦꯅ ꯇꯥꯈꯤ ꯃꯇꯝꯗꯨꯗ?" "ꯏꯁꯥꯅ ꯌꯥꯗꯅ ꯃꯐꯝꯗꯨꯗ ꯀꯃꯥꯏꯅ ꯌꯧꯒꯗꯣꯏꯅꯣ?" "ꯂꯨꯍꯣꯡꯕꯒꯤ ꯋꯥꯐꯝꯗꯤ ꯑꯗꯨꯝ ꯇꯥꯈꯤꯗ꯭ꯔꯦ꯫ ꯀꯩꯗꯧꯕ ꯌꯥꯎꯒꯦ?" "ꯍꯣꯡꯗ꯭ꯔꯤꯌꯦ꯫ ꯃꯇꯝꯗꯨꯒꯤ ꯄꯨꯟꯁꯤꯗ ꯉꯁꯤ ꯃꯤꯀꯨꯞꯁꯤꯗ ꯑꯩ ꯌꯥꯝ ꯑꯣꯏꯍꯟꯅꯤꯡꯉꯤ꯫" "ꯅꯨꯡꯁꯤ, ꯑꯩꯅ ꯅꯪꯒꯤ ꯄꯨꯛꯅꯤꯡ ꯅꯨꯡꯁꯤꯅꯕ ꯊꯣꯛꯍꯜꯂꯁꯨ ꯁꯥꯎꯒꯅꯨꯀꯣ꯫" "ꯁꯥꯎꯗꯦꯗ꯫ ꯗꯥꯅ ꯋꯥꯔꯤꯁꯦ ꯍꯧꯗꯣꯛꯄꯤꯔꯛꯄꯁꯦ ꯑꯩꯗꯤ ꯌꯥꯝ ꯅꯨꯡꯉꯥꯏ꯫" "ꯃꯇꯝꯗꯨꯗ ꯅꯪ ꯂꯥꯟꯗꯦ꯫" "ꯑꯩꯁꯨ ꯂꯥꯟꯗꯦ, ꯃꯥꯁꯨ ꯂꯥꯟꯗꯦ꯫ ꯂꯥꯜꯂꯤꯕꯗꯤ ꯃꯇꯝ ꯆꯥꯅ ꯄꯥꯎ ꯐꯥꯎꯅꯈꯤꯗꯕꯁꯤꯅꯤ꯫ ꯑꯩ ꯃꯥꯕꯨꯗꯤ ꯆꯝꯅ ꯈꯜꯂꯨꯕꯅꯤ꯫" "ꯀꯔꯟ ꯇꯥꯔꯛꯏꯔꯣ?" "ꯇꯥꯗꯦꯗ, ꯇꯥꯎ ꯍꯥꯏꯔꯤꯅꯤ꯫ ꯆꯝꯐꯨꯠꯁꯦ ꯑꯆꯝꯕꯅꯤ꯫ ꯑꯗꯨ ꯑꯣꯏꯔꯁꯨ ꯌꯥꯎꯗ꯭ꯔꯗꯤ ꯏꯌꯥꯃꯛ ꯌꯥꯗꯕ ꯃꯊꯦꯜ ꯑꯃꯅꯤ꯫" "ꯇꯥꯟꯖꯥꯗꯤ ꯆꯥꯗ꯭ꯔꯦ꯫ ꯋꯥꯐꯝ ꯑꯃꯈꯛ ꯍꯧꯗꯣꯛꯀꯦꯗꯅ꯫" "ꯌꯥꯏꯌꯦ, ꯀꯩꯁꯨ ꯀꯥꯏꯗꯦ꯫" "ꯇ꯭ꯔꯦꯅꯤꯡꯁꯨ ꯂꯣꯏꯗꯨꯅ ꯂꯥꯛꯑꯦ, ꯖꯣꯏꯟ ꯇꯧꯕꯒꯤ ꯃꯇꯝꯁꯨ ꯂꯦꯞꯄꯦ꯫" "ꯈꯪꯉꯤ꯫" "ꯂꯥꯏꯔꯤꯛ ꯄꯥꯅꯕ ꯍꯣꯠꯅꯔꯤꯉꯩ ꯅꯨꯡꯁꯤ ꯂꯝꯕꯤꯗ ꯈꯣꯡꯗꯥꯔꯨꯗ꯭ꯔꯦ꯫ ꯑꯗꯨꯕꯨ ꯑꯩ ꯍꯧꯖꯤꯛꯇꯤ ꯌꯨꯝ ꯀꯩ ꯄꯥꯟꯕꯒꯤ ꯋꯥꯈꯜ ꯂꯥꯛꯑꯦ꯫" "ꯌꯥꯝ ꯐꯕ ꯋꯥꯐꯝꯅꯤ, ꯀꯥꯏꯗꯦ ꯀꯩꯅꯣ꯫" "ꯅꯨꯡꯁꯤ, ꯅꯪ ꯅꯁꯥꯗꯤ ꯈꯪꯂꯝꯗꯕ ꯌꯥꯏ, ꯑꯗꯨꯕꯨ ꯑꯍꯜꯈꯩꯗꯗꯤ ꯑꯩ ꯍꯥꯏꯍꯟꯈ꯭ꯔꯦ꯫ ꯅꯪꯒꯤ ꯄꯥꯁ ꯑꯩ ꯑꯦꯛꯁꯦꯞ ꯇꯧꯖꯒꯦ꯫ ꯑꯩꯈꯣꯏ ꯑꯅꯤ ꯄꯨꯟꯁꯤ ꯂꯩꯄꯨꯟ ꯁꯦꯝꯂꯁꯤ꯫" "ꯑꯩꯅ ꯗꯥꯕꯨ ꯑꯗꯨꯛꯀꯤ ꯃꯇꯤꯛ ꯆꯝꯅ ꯈꯟꯈꯤ, ꯍꯧꯖꯤꯛꯁꯨ ꯈꯜꯂꯤ꯫ ꯃꯗꯨ ꯅꯠꯇꯕ ꯑꯇꯣꯞꯄꯗꯤ ꯍꯥꯏꯕꯤꯒꯅꯨ꯫ ꯑꯩꯒꯤ ꯄꯥꯁ ꯑꯦꯛꯁꯦꯞ ꯇꯧꯕꯤꯕꯒꯤꯁꯨ ꯊꯥꯒꯠꯆꯔꯤ, ꯑꯗꯨꯕꯨ ꯑꯩꯗꯤ ꯋꯥꯈꯜ ꯑꯅꯤꯁꯨꯕ ꯄꯥꯝꯗꯦ꯫" "ꯑꯗꯨꯗꯤ ꯅꯪ ꯍꯧꯖꯤꯛꯁꯨ ꯃꯥꯒꯤ ꯋꯥꯈꯜ?" "ꯆꯍꯤꯅ ꯑꯉꯥꯡ ꯑꯣꯏꯔꯤꯉꯩ ꯑꯩ ꯌꯥꯝꯕꯨꯡꯒ ꯊꯦꯡꯅꯈꯤ꯫ ꯊꯃꯣꯏꯅ ꯂꯩꯁꯥꯕꯤ ꯐꯥꯔꯛꯄ ꯃꯇꯝꯗ ꯈꯟꯖꯕꯁꯨ ꯃꯥ ꯈꯛꯇꯅꯤ꯫" "ꯑꯣ, ꯁꯣꯔꯤ꯫" "ꯅꯨꯄꯤ ꯑꯩꯈꯣꯏꯒꯤꯗꯤ ꯑꯍꯤꯡ ꯑꯃ ꯂꯦꯜꯂꯨꯔꯦ ꯍꯥꯏꯕꯁꯦ ꯁꯃꯥꯖꯁꯤꯅ ꯑꯗꯨꯝ ꯆꯦꯜꯂꯦ ꯍꯥꯏꯕꯤꯅꯤ꯫ ꯃꯁꯤꯗꯤ ꯅꯤꯌꯣꯝꯅꯤ꯫ ꯍꯣꯏ, ꯇꯁꯦꯡꯅ ꯅꯨꯄꯥꯗꯨꯅ ꯐꯠꯇꯕ ꯑꯣꯏꯔꯗꯤ ꯋꯥꯔꯤ ꯑꯃꯅꯤ꯫ ꯑꯗꯨꯕꯨ ꯑꯩꯒꯤꯗꯃꯛ ꯌꯥꯝꯕꯨꯡꯗꯒꯤ ꯍꯦꯟꯅ ꯃꯇꯤꯛ ꯆꯥꯕ ꯑꯃꯠꯇꯁꯨ ꯂꯩꯅꯤ ꯊꯥꯖꯗ꯭ꯔꯦ꯫" "ꯅꯪꯅ ꯑꯁꯨꯝꯅ ꯍꯥꯏꯕꯤꯔꯛꯄꯁꯦ ꯑꯩ ꯌꯥꯝ ꯅꯨꯡꯉꯥꯏ꯫ ꯐꯔꯦ, ꯌꯨꯝꯔꯣꯝꯗ ꯍꯟꯈꯤꯔꯣꯏ ꯍꯥꯏ, ꯀꯔꯣꯝꯗ ꯊꯤꯜꯂꯝꯗꯣꯏꯅꯣ?" "ꯌꯨꯝꯗꯅꯤ, ꯑꯗꯨꯝ ꯑꯩ ꯂꯝꯕꯤ ꯇꯥꯛꯆꯒꯦ꯫" "ꯍꯣꯏ, ꯌꯥꯅꯤ, ꯑꯩ ꯑꯉꯥꯡꯗ ꯍꯥꯏꯒꯦ꯫" ꯑꯁꯨꯝꯅ ꯅꯤꯡꯊꯤꯖꯅ ꯋꯥꯔꯤ ꯁꯥꯟꯅꯔꯕ ꯃꯇꯨꯡꯗ ꯅꯨꯃꯤꯗꯥꯡ ꯋꯥꯏꯔꯝ ꯇꯥꯔꯝꯗꯥꯏꯗꯣ ꯅꯨꯄꯤꯗꯨ ꯅꯟꯗꯨꯒꯤ ꯁꯪꯒꯥꯏꯗ ꯊꯤꯜꯍꯜꯂꯝꯃꯤ꯫ ꯔꯥꯁꯤ ꯍꯔꯥꯎꯅ, "ꯏꯆꯥ ꯌꯧꯔꯛꯑꯦꯗꯅ, ꯑꯩꯗꯤ ꯂꯥꯛꯑꯔꯣꯏꯅ ꯄꯥꯈꯠꯂꯨꯔꯕꯅꯤ꯫ ꯀꯅꯥꯒ ꯂꯥꯛꯀꯦ ꯅꯪꯕꯣ?" "ꯃꯃꯥ, ꯑꯩ ꯊꯤꯜꯍꯜꯂꯝꯕꯅꯦ ꯗꯗꯥ ꯑꯃꯗ꯫ ꯃꯣꯏ ꯄꯥꯎꯁꯨ ꯊꯣꯛꯈꯤ꯫ ꯑꯩ ꯐꯣꯟ ꯇꯧꯔꯒꯅꯦ, ꯉꯥ ꯂꯩꯅꯕꯅ ꯍꯥꯏꯒꯦ꯫" "ꯃꯃꯥ, ꯑꯩ ꯀꯨꯏꯅ ꯂꯩꯕ ꯌꯥꯔꯣꯏꯌꯦ, ꯑꯃꯨꯛ ꯍꯟꯈꯤꯗꯣꯏꯅꯦ꯫" "ꯍꯣ, ꯊꯤꯜꯂꯁꯨꯅꯦ, ꯑꯩꯒ ꯄꯨꯟꯅ ꯊꯤꯜꯂ ꯂꯣꯏꯔꯦ꯫ ꯅꯠꯇ꯭ꯔꯁꯨ ꯉꯁꯤꯗꯤ ꯑꯩꯈꯣꯏ ꯁꯤꯗ ꯂꯩꯔꯅꯤ, ꯀꯣꯛ ꯍꯥꯏꯗꯣꯛꯑ ꯂꯣꯏꯔꯦꯗꯅ꯫" "ꯉꯁꯤꯗ ꯊꯣꯔꯛꯄꯅꯤꯅ ꯅꯨꯡꯉꯥꯏꯗꯧ ꯃꯥꯟꯗꯦꯗ ꯑꯗꯨꯗꯤ꯫" "ꯍꯣ, ꯐꯔꯦꯁꯦ, ꯆꯥꯛ ꯈꯔ ꯉꯟꯅ ꯆꯥꯔꯒꯅꯦ, ꯊꯤꯟꯅꯕ ꯇꯧꯔꯒꯦ꯫ ꯇꯥꯃꯣꯁꯨ ꯂꯥꯛꯅꯕ ꯄꯥꯎꯗꯨꯝ ꯄꯤꯈꯤꯒꯦ, ꯑꯗꯨꯅ ꯈ꯭ꯋꯥꯏ ꯐꯔꯅꯤ꯫ ꯁꯦ, ꯁꯤꯅ ꯃꯃꯥꯒꯤ ꯐꯨꯔꯤꯠ, ꯑꯗꯨꯒ ꯁꯤꯅ ꯄꯥꯕꯨꯡꯒꯤꯅꯤ꯫ ꯆꯥꯗꯧꯗꯤ ꯃꯥꯜꯂꯦ꯫" "ꯏꯁ, ꯑꯣꯟꯊꯣꯛꯅ ꯐꯖꯔꯦꯗ, ꯏꯆꯥꯅ ꯂꯩꯕꯤꯕꯁꯦ꯫ ꯆꯥꯅꯤꯗ, ꯆꯥꯅꯤꯗ, ꯀꯩꯒꯤ ꯆꯥꯔꯣꯏꯗꯣꯏꯅꯣ?" "ꯑꯗꯣ ꯃꯃꯥ, ꯌꯥꯝꯕꯨꯡ ꯂꯩꯈꯤꯕ ꯅꯠꯇ꯭ꯔꯣ?" "ꯂꯩꯕꯅꯤ, ꯃꯥꯒꯤ ꯀꯥꯗ꯫ ꯑꯦꯌꯥꯔꯄꯣꯔꯠꯇ ꯅꯪ ꯂꯧꯔꯨꯅꯤ ꯆꯠꯈ꯭ꯔꯒ ꯍꯜꯂꯛꯑꯒ ꯌꯨ ꯉꯥꯎꯔꯒ ꯂꯥꯛꯑꯦ꯫ ꯑꯩꯈꯣꯏꯅ ꯉꯥꯡꯕꯁꯨ ꯇꯥꯗꯦ꯫ ꯅꯪꯅ ꯈꯔ ꯐꯅꯕ ꯍꯥꯏꯔꯝꯃꯨꯀꯣ꯫" "ꯁꯨꯝ ꯀꯥꯔꯒꯦ ꯌꯥꯔꯗ꯭ꯔꯥ ꯃꯃꯥ?" "ꯀꯥꯔꯣ, ꯀꯥꯔꯣ꯫ ꯑꯩ ꯉꯥ ꯂꯩꯅꯕ ꯍꯥꯏꯈꯤꯒꯦ꯫ ꯇꯥꯃꯣꯁꯨꯅꯦ, ꯄꯥꯎ ꯑꯃꯗꯤ ꯄꯤꯈꯤꯒꯦ꯫" ꯄꯨꯡ ꯈꯔ ꯂꯩꯊꯔꯛꯄꯒ, ꯅꯤꯁꯥꯒꯤ ꯃꯅꯤꯜ ꯈꯔ ꯍꯜꯂꯛꯄꯒ, ꯏꯁꯤꯡ ꯈꯧꯔꯥꯡꯂꯗꯨꯅ ꯃꯤꯀꯞ ꯊꯣꯛꯂꯛꯄꯒ ꯃꯄꯥ ꯆꯥꯅꯔꯝꯃꯤ꯫ ꯉꯝꯕꯣꯏ ꯉꯝꯗꯕꯣꯏ ꯐꯤꯜꯇꯔꯗꯒꯤ ꯏꯁꯤꯡꯗꯨ ꯌꯥꯗꯨꯅ ꯊꯛꯂꯤꯉꯩ ꯅꯨꯄꯤꯗꯨ ꯆꯪꯉꯛꯏ꯫ ꯃꯥ ꯎꯕꯗ ꯉꯥꯎꯔꯤ ꯉꯥꯎꯔꯤ꯫ "ꯁ꯭ꯌꯥ, ꯅꯨꯡꯇꯤꯒꯤ ꯃꯪꯗ ꯎꯕꯗꯣ ꯉꯁꯤꯗꯤ ꯇꯨꯝꯗꯕꯤ ꯇꯥꯏꯕꯪꯗ ꯂꯥꯛꯏꯕ꯫ ꯉꯥꯏꯈꯣ, ꯑꯩ ꯑꯝꯇ ꯇꯨꯝꯈꯤꯒꯦ, ꯑꯗꯨꯒ ꯑꯃꯨꯛ ꯎꯕ꯭ꯔꯥ ꯌꯦꯡꯒꯦ꯫" ꯍꯣꯏ, ꯀꯩꯅꯣ ꯑꯗꯨꯛ ꯃꯨꯟꯅ ꯌꯦꯡꯉꯤꯗꯨꯅ, ꯍꯥ? ꯑꯩ ꯁꯛꯁꯦ ꯌꯥꯝ ꯊꯤꯔꯕꯣ? ꯊꯤꯖꯔꯁꯨ ꯊꯃꯣꯏꯗꯤ ꯁꯦꯡꯕꯅꯤꯍꯦ꯫ ꯁꯦꯁ, ꯆꯤꯡꯇꯛ ꯇꯧꯕꯤ ꯅꯤꯉꯣꯜꯒꯤ ꯈ꯭ꯋꯥꯡꯗ ꯊꯝꯕꯥꯜ ꯂꯩꯈꯣꯛ꯫ ꯌꯥꯝ ꯐꯖꯩꯅꯦ꯫ ꯁꯥꯔꯤꯒ ꯁꯦꯠꯂ ꯂꯥꯛꯄ꯭ꯔꯣ ꯅꯈꯣꯏ ꯑꯥꯗꯒꯤ? ꯒ꯭ꯌꯥꯟꯒ ꯑꯝꯇ ꯇꯥꯕꯖꯥꯠ ꯅꯠꯇꯦꯗ꯫ ꯑꯃꯨꯛ ꯍꯤꯞꯆꯤꯟꯒꯦꯁꯦ꯫ ꯃꯪꯗ ꯎꯕ꯭ꯔꯥ ꯌꯦꯡꯒꯦ꯫ ꯍꯣꯡꯂꯝꯂꯤꯕ ꯅꯨꯄꯥꯗꯨꯒꯤ ꯃꯑꯣꯡꯗꯨ ꯎꯕꯗ ꯅꯨꯄꯤꯗꯨ ꯃꯃꯤꯠꯇꯒꯤ ꯃꯄꯤ ꯇꯞꯅ ꯁꯤꯟꯊꯔꯛꯂꯦ꯫ ꯋꯥꯍꯩ ꯑꯃꯠꯇ ꯍꯥꯏꯕꯁꯨ ꯉꯝꯗꯦ꯫ ꯑꯦ, ꯁꯤꯗꯤ ꯃꯤꯠ ꯎꯏꯁꯤꯜꯂꯒ ꯄꯥꯡꯊꯣꯛꯑꯁꯨ ꯑꯗꯨꯝ ꯂꯩꯔꯝꯃꯤꯅꯦ꯫ ꯃꯆꯨ ꯁꯪꯈꯤꯗꯕ ꯆꯤꯟꯕꯥꯜꯅ ꯉꯥꯡꯇꯛ ꯇꯧꯅ ꯂꯥꯛ ꯃꯪꯂ ꯇꯥꯏꯕꯪꯂ ꯈꯪꯗ꯭ꯔꯦꯅꯦ꯫ ꯅꯨꯄꯤ ꯑꯣꯏꯕꯤꯒꯤ ꯃꯤꯠꯀꯤ ꯂꯩꯇꯦꯡꯒꯤ ꯀꯥꯖꯜ ꯅꯣꯡꯃꯗ ꯌꯦꯛꯈꯤꯗꯝ꯫ ꯉꯁꯤꯅ ꯀꯔꯤꯒꯤ? ꯑꯩ ꯉꯥꯎꯔꯦ ꯅꯤꯁꯥꯒꯤ ꯏꯄꯥꯛꯇ꯫ ꯅꯨꯡꯁꯤ ꯔꯥꯖꯀꯤ ꯃꯇꯧꯗꯨꯗ ꯀꯞꯂꯒ, "ꯍꯅꯨꯕ, ꯅꯪꯅ ꯇꯧꯔꯝꯃꯤꯁꯦ ꯀꯩꯅꯣ? ꯑꯁꯨꯛ ꯌꯥꯝ ꯍꯣꯡꯉꯝꯃꯤꯁꯦ ꯀꯅꯥꯗ ꯀꯩ ꯄꯦꯟꯗꯕ ꯂꯩꯒꯦ?" ꯍꯩꯕ ꯀꯩꯁꯦ꯫ ꯑꯩ ꯂꯥꯛꯑꯕꯅꯦ꯫ ꯃꯪꯁꯨ ꯅꯠꯇꯦ, ꯇꯥꯏꯕꯪꯅꯤ꯫ ꯅꯪꯅ ꯁꯨꯃꯥꯏꯅ ꯇꯧꯔꯝꯃꯤꯁꯦ ꯀꯩꯒꯤꯅꯣꯕ? ꯑꯩꯗꯤ ꯃꯪ ꯑꯣꯏꯔꯕꯣꯏ ꯅꯤꯡꯗꯅ ꯀꯩ ꯀꯩꯅꯣ ꯃꯌꯥꯝ ꯑꯃ ꯍꯥꯏꯗꯣꯛꯈ꯭ꯔꯦ꯫ ꯏꯍꯦ, ꯍꯩꯄꯥ, ꯐꯝꯃꯣ꯫ ꯍꯧꯒꯠꯄ ꯉꯝꯗꯈꯩ ꯊꯛꯂꯤꯕ ꯌꯨꯗꯨꯒꯤ ꯀꯥꯟꯅꯕꯁꯦ ꯀꯩꯅꯣ? ꯑꯩꯒꯤ ꯊꯃꯣꯏ ꯃꯩꯆꯥꯛ ꯃꯁꯤꯅ ꯀꯣꯛꯍꯜꯂꯤꯅꯤ꯫ ꯀꯌꯥꯝꯗꯤ ꯊꯛꯑꯒ ꯊꯃꯣꯏ ꯃꯩꯆꯥꯛꯇꯣ ꯀꯣꯛꯀꯅꯤ ꯍꯥꯏꯌꯨ꯫ ꯑꯩꯁꯨ ꯊꯛꯀꯦꯕ꯫ ꯑꯦ, ꯅꯨꯄꯤꯅ ꯊꯛꯇꯧ ꯅꯠꯇꯦ꯫ ꯅꯨꯄꯥ ꯈꯛꯇꯅ ꯋꯥꯕ ꯅꯠꯇꯦ꯫ ꯍꯩꯄꯥ ꯀꯩꯁꯦ, ꯅꯪꯗꯤ ꯃꯑꯣꯡ ꯌꯥꯝ ꯇꯥꯔꯝꯃꯦꯍꯦ꯫ ꯍꯅꯨꯕ, ꯅꯪ ꯌꯥꯝ ꯍꯣꯡꯉꯝꯃꯦ꯫ ꯅꯣꯡꯇ ꯅꯀꯣꯏ ꯈꯥꯛꯅꯤ ꯈꯪꯗꯕ ꯅꯪꯅ ꯇꯧꯔꯤꯁꯦ ꯀꯩꯅꯣꯕ? ꯑꯁ, ꯑꯩ ꯀꯣꯛꯁꯦ ꯀꯩꯅꯣꯝ ꯇꯧꯔꯦꯗ꯫ ꯉꯥꯏꯍꯥꯛ ꯄꯣꯊꯥꯔꯣ, ꯑꯩ ꯕꯕꯥꯁꯨ ꯂꯥꯛꯅꯕ ꯍꯥꯏꯈꯤꯒꯦ꯫ ꯁꯦ, ꯁꯤꯅ ꯑꯩꯅ ꯂꯩꯔꯛꯄ ꯐꯨꯔꯤꯠꯅꯦ꯫ ꯃꯃꯜ ꯌꯥꯝ ꯇꯥꯡꯕ ꯅꯠꯇꯦ꯫ ꯄꯥꯝꯗ꯭ꯔꯁꯨ ꯄꯥꯝꯃꯦ ꯍꯥꯏꯅ ꯂꯧꯀꯣ꯫ ꯄꯥꯝꯃꯦ꯫ ꯄꯥꯝꯃꯨꯕ ꯑꯃꯁꯨ ꯌꯥꯎꯋꯦ꯫ ꯉꯥꯏꯍꯥꯛ ꯄꯣꯊꯥꯕꯤꯔꯣ, ꯑꯗꯨꯒ ꯍꯧꯒꯠꯂꯒ ꯋꯥꯔꯤ ꯁꯥꯟꯅꯁꯤ꯫" ꯑꯩ ꯃꯪꯗ ꯐꯥꯎ ꯃꯪꯉꯨꯗꯦ ꯑꯁꯨꯝꯅ ꯇꯧꯔꯝꯅꯤ ꯍꯥꯏꯕ꯫ "ꯀꯅꯥꯅꯣꯝꯇ ꯑꯩꯒꯤ ꯃꯍꯨꯠꯇ ꯉꯥꯛꯇ ꯉꯥꯎꯕꯤꯌꯨ꯫ ꯑꯩ ꯋꯥꯔꯤ ꯁꯥꯟꯅꯅꯤꯡꯉꯦꯕ꯫" "ꯑꯩ ꯆꯝꯄ꯭ꯔꯥ ꯂꯩꯕ꯭ꯔꯥ ꯌꯦꯡꯉꯨꯒꯦ, ꯆꯝꯄ꯭ꯔꯥ ꯃꯍꯤ ꯁꯦꯝꯃꯛꯀꯦ꯫" ꯆꯝꯄ꯭ꯔꯥ ꯃꯍꯤ ꯊꯛꯄꯅ ꯅꯤꯁꯥ ꯍꯟꯕꯤꯕ ꯅꯠꯇꯦ꯫ ꯅꯍꯥꯟ ꯃꯈꯩ ꯅꯤꯡꯊꯤꯅ ꯇꯨꯝꯗꯕꯒ ꯃꯁꯥꯗꯨ ꯋꯥꯔꯗꯨꯅ ꯃꯤꯅ ꯀꯧꯕ ꯇꯥꯗꯕ ꯃꯈꯩ ꯇꯨꯝꯗꯨꯅ ꯂꯩꯔꯝꯃꯤ꯫ ꯃꯥꯒꯤ ꯈꯟꯕꯗ ꯃꯌꯥꯝꯗꯤ ꯑꯋꯥꯕ ꯍꯥꯏꯗꯨ ꯑꯣꯏꯔꯦ꯫ ꯕꯤꯔꯦꯟꯁꯨ ꯂꯥꯛꯑꯗꯨꯅ, "ꯑꯩꯒꯤ ꯅꯥꯛꯇ ꯂꯥꯛꯂꯝꯕ ꯃꯇꯝꯗꯁꯨ ꯊꯣꯏꯕꯁꯤ ꯌꯥꯝ ꯍꯣꯡꯉꯦ ꯈꯜꯂꯝꯃꯤꯅꯤ꯫ ꯍꯥꯟꯅꯒ ꯏꯃꯥꯟ ꯃꯥꯟꯅꯗꯦ, ꯋꯥꯉꯥꯡ ꯁꯉꯥꯡꯗꯒꯤ ꯍꯧꯔꯒ꯫ ꯇꯥꯃꯣ, ꯄꯤꯛꯇ ꯄꯤꯛꯄ ꯑꯉꯥꯡꯗꯤ ꯅꯠꯇꯦꯗꯅ꯫ ꯑꯩꯈꯣꯏꯅ ꯁꯨꯝ ꯆꯩ ꯉꯥꯡꯂꯒ ꯂꯩꯕ ꯌꯥꯕꯁꯨ ꯅꯠꯇꯦ꯫ ꯃꯥ ꯃꯁꯥꯅ ꯒ꯭ꯌꯥꯟ ꯇꯥꯖꯗꯧꯅꯤ꯫ ꯃꯗꯨꯁꯨ ꯅꯠꯇꯦ꯫ ꯀꯔꯤꯗꯒꯤ ꯍꯧꯔꯛꯂꯤꯕꯅꯣ ꯍꯥꯏꯗꯣ ꯐꯖꯅ ꯈꯪꯗꯣꯛꯄ ꯑꯃ ꯃꯊꯧ ꯇꯥꯏꯅꯦ, ꯅꯟꯗꯣ꯫" "ꯈꯪꯗ꯭ꯔꯦꯗ, ꯏꯆꯥꯒꯤ ꯃꯔꯥꯏꯕꯛꯁꯦ ꯂꯩꯇꯕ ꯖꯥꯠꯅꯤ꯫ ꯅꯨꯄꯤ ꯑꯃꯈꯛ ꯈꯪꯅꯩꯅ ꯇꯧꯔꯝꯃꯤ, ꯑꯗꯨꯁꯨꯅꯦ ꯀꯣꯛ ꯃꯌꯨꯝ ꯄꯥꯟꯈꯤ꯫" ꯅꯨꯡꯁꯤ ꯇꯞꯅ, "ꯃꯃꯥ, ꯁꯅꯥꯗꯣ ꯑꯣꯏꯔꯗꯤ ꯀꯨꯏꯔꯕꯅꯦ ꯇꯣꯛꯅꯕ꯫" "ꯃꯥ ꯅꯤꯄꯥ ꯅꯠꯇ꯭ꯔꯣ? ꯃꯍꯩ ꯍꯩꯇꯕ ꯅꯠꯇꯦ, ꯃꯁꯛ ꯊꯤꯕꯁꯨ ꯅꯠꯇꯦ, ꯌꯨꯝꯗ ꯁꯨꯝ ꯂꯩꯁꯤꯟꯕꯁꯨ ꯅꯠꯇꯦ꯫ ꯅꯨꯄꯤ ꯌꯥꯝ ꯂꯩꯅ ꯑꯩꯈꯣꯏꯅ ꯈꯨꯠ ꯊꯤꯟꯗꯨꯅ ꯇꯥꯛꯀꯗ꯭ꯔꯕ?" "ꯃꯇꯥꯡꯗꯤ ꯆꯥꯗꯦ ꯍꯥꯏꯕꯕꯨ ꯅꯟꯗꯣ, ꯑꯩ ꯋꯥꯐꯝ ꯑꯝꯇ ꯍꯧꯗꯣꯛꯆꯍꯧꯒꯦ꯫ ꯕꯤꯅꯣꯅ ꯂꯩꯔꯤꯉꯩ ꯃꯇꯝꯗꯒꯤ ꯍꯧꯅ ꯊꯣꯏꯕꯗ ꯃꯆꯥ ꯅꯤꯉꯣꯜꯁꯤ ꯁꯤꯟꯅꯧ ꯇꯠꯇꯅ ꯍꯥꯏꯔꯝꯃꯤ꯫" ꯃꯄꯥꯒꯤ ꯋꯥꯍꯩꯗꯨꯗ ꯅꯨꯡꯁꯤ ꯏꯀꯥꯏꯔꯞ, "ꯑꯁ, ꯕꯕꯥꯁꯤꯃ꯫ ꯅꯃꯥꯒꯤ ꯑꯄꯥꯝꯕꯒꯤ ꯉꯥꯛꯇ ꯅꯠꯇꯦꯅꯦ꯫ ꯑꯩꯅꯁꯨ ꯃꯥꯕꯨ ꯏꯃꯥ ꯀꯣꯏꯕ ꯄꯥꯝ꯫ ꯑꯩꯈꯣꯏꯒꯤꯗꯃꯛ ꯃꯥꯅ ꯑꯗꯨꯛꯀꯤ ꯃꯇꯤꯛ ꯋꯥꯕꯤ ꯍꯥꯏꯕꯒꯤꯁꯨ ꯅꯠꯇꯦ꯫ ꯀꯗꯥꯏꯗꯅꯣ ꯑꯩꯅ ꯃꯥꯕꯨ ꯌꯥꯅꯤꯡꯕ ꯑꯃꯗꯤ ꯌꯥꯎꯔꯤꯅꯦ꯫" ꯅꯟꯗꯣꯅ, "ꯕꯦꯝꯃ, ꯏꯆꯥꯒꯤ ꯑꯄꯥꯝꯕꯁꯨ ꯍꯦꯛꯇ ꯍꯥꯏꯌꯨꯗ꯫" "ꯀꯔꯤ ꯑꯄꯥꯝꯕꯅꯣ? ꯑꯁꯣꯝꯗꯅ ꯃꯈꯨꯔꯥꯅ ꯗꯤꯅꯦꯁ ꯍꯣꯏꯒꯤ ꯏꯃꯥ ꯕꯕꯥꯒ ꯋꯥ ꯂꯣꯏꯁꯤꯟꯅꯔꯦꯅ ꯑꯩꯉꯣꯟꯗ ꯃꯤꯀꯨꯞ ꯈꯪꯗꯦ ꯐꯣꯟ ꯇꯧꯔꯛꯂꯤꯕ꯫" "ꯇꯥꯃꯣ, ꯑꯗꯨꯅ ꯀꯝꯗꯧꯕ?" "ꯇꯊꯤꯅ ꯆꯩꯕꯗꯤ ꯌꯥꯕ ꯅꯠꯇꯕꯅꯤꯅ ꯑꯩꯈꯣꯏꯁꯨꯅꯦ ꯍꯣꯏ ꯎꯝꯇ ꯍꯥꯏꯔꯒ ꯑꯗꯨꯝ ꯈꯨꯝꯂꯤꯕꯅꯤ꯫" "ꯑꯗꯨꯗꯤ ꯇꯥꯃꯣ, ꯐꯤꯕꯝꯁꯦ ꯐꯖꯅ ꯂꯨꯔꯤꯅꯦ ꯇꯧꯔꯤꯁꯦ꯫ ꯑꯉꯥꯡ ꯃꯁꯦꯜ ꯌꯨꯝꯗ ꯊꯣꯔꯛꯑꯕꯅꯤꯅ ꯑꯍꯜ ꯊꯥꯔꯛꯑꯒꯦꯁꯨ ꯍꯥꯏꯔꯤꯅꯤꯅꯦ꯫ ꯑꯩꯅ ꯍꯥꯟꯅ ꯍꯦꯛꯇ ꯂꯥꯛꯑꯁꯤꯔꯥ?" ꯑꯩꯈꯣꯏꯗ ꯂꯥꯛꯇꯕꯤ ꯃꯈꯨꯔꯥꯒꯤꯗ ꯆꯠꯂꯝꯃꯗꯤ ꯁꯤꯅꯤ꯫ ꯃꯥꯒꯤꯁꯨ ꯃꯆꯥ ꯅꯤꯉꯣꯜ ꯌꯥꯎꯕ ꯅꯠꯇꯦ꯫ ꯏꯕꯦꯝꯃꯅ ꯃꯆꯥ ꯅꯤꯉꯣꯜ ꯁꯛꯅ ꯈꯜꯂꯤꯕꯅꯤ꯫" ꯅꯨꯡꯁꯤ ꯋꯥꯔꯧꯅ, "ꯏꯃꯥꯅꯥꯗꯣ ꯀꯟꯅ ꯅꯥꯕ ꯃꯇꯝꯗꯗꯤ ꯃꯈꯣꯏꯅ ꯍꯟꯅ ꯐꯥꯎꯕ ꯌꯦꯡꯅꯤꯒ ꯈꯪꯕ ꯅꯠꯇꯦ꯫" "ꯍꯣ, ꯑꯗꯨꯗꯅꯤ ꯋꯥꯔꯤꯁꯦ꯫ ꯃꯇꯝꯗꯨꯗ ꯃꯈꯣꯏꯅ ꯌꯦꯡꯍꯧꯗ꯭ꯔꯦ꯫ ꯑꯗꯨꯅ ꯅꯉꯣꯟꯗ ꯍꯧꯖꯤꯛꯇꯤ ꯑꯋꯥꯠꯄ ꯑꯃꯠꯇ ꯂꯩꯍꯜꯂꯣꯏꯁꯤꯅꯤ ꯃꯈꯣꯏꯅ ꯍꯥꯏꯔꯤꯁꯦ꯫ ꯑꯃꯁꯤꯅ ꯍꯧꯒꯠꯇꯧ ꯀꯌꯥꯝ ꯋꯥꯠꯂꯤꯖꯥꯠꯅꯣ? ꯍꯟꯕꯗ ꯇꯥꯃꯣ ꯍꯣꯏ ꯑꯃꯨꯛ ꯊꯦꯡꯅꯤꯁꯦ꯫ ꯉꯥꯏꯍꯥꯛ ꯌꯦꯡꯕ ꯍꯥꯏꯗꯨꯅꯤ ꯅꯟꯗꯣ꯫" "ꯕꯕꯥ, ꯑꯩ ꯌꯥꯝꯕꯨꯡꯅ ꯒ꯭ꯌꯥꯟ ꯇꯥꯔꯛꯄ ꯉꯥꯏꯈꯤꯒꯦ꯫ ꯃꯥꯒ ꯑꯩꯒ ꯋꯥꯔꯤ ꯁꯥꯗ꯭ꯔꯤꯐꯥꯎ ꯑꯩ ꯍꯟꯈꯤꯒꯨꯝꯒꯦ꯫" "ꯕꯦꯝꯃ꯫" "ꯑꯁꯨꯛ ꯀꯨꯏꯕꯁꯦ ꯃꯥꯅ ꯑꯩꯒꯤ ꯐꯅꯕ ꯉꯥꯛꯇ ꯇꯧꯗꯨꯅ ꯂꯥꯛꯄꯅꯤ꯫ ꯑꯗꯨꯒ ꯃꯥꯅ ꯑꯁꯤꯒꯨꯝꯕ ꯐꯤꯕꯝꯗ ꯂꯩꯔꯒ ꯑꯩꯅ ꯀꯔꯝꯅ ꯇꯨꯃꯤꯟ ꯂꯩꯗꯣꯏꯅꯣ?" "ꯏꯆꯥꯅ ꯍꯥꯏꯕ ꯆꯨꯝꯃꯤ꯫" "ꯅꯣꯡꯃꯇ ꯕꯕꯥꯅ ꯑꯩꯉꯣꯟꯗ ꯑꯋꯥꯠꯄ ꯂꯩꯕ꯭ꯔꯥ ꯍꯪꯕꯗ ꯑꯩꯅ ꯋꯥꯠꯇꯦ ꯍꯥꯏꯅ ꯈꯨꯝꯈꯤꯕꯗꯣ, ꯇꯁꯦꯡꯕꯗꯤ ꯑꯩꯒꯤ ꯆꯥꯅꯕ ꯑꯋꯥꯠꯄ ꯂꯩꯇꯅ ꯑꯩꯒꯤ ꯑꯦꯗ꯭ꯔꯦꯁꯇ ꯌꯥꯝꯕꯨꯡꯅ ꯊꯥꯔꯛꯑꯦ꯫ ꯃꯥꯗꯤ ꯀꯗꯥꯏꯗꯒꯤ ꯂꯧꯔꯤꯖꯥꯠꯅꯣ? ꯑꯩꯈꯣꯏ ꯐꯥꯎꯕ ꯈꯪꯗꯦꯅꯦ꯫ ꯑꯗꯨꯒ ꯃꯥꯅ ꯍꯧꯖꯤꯛ ꯂꯩꯔꯝꯂꯤꯕ ꯐꯤꯕꯝꯁꯦ, ꯃꯥ ꯌꯥꯝ ꯐꯠꯇꯕ ꯃꯤ ꯑꯣꯜꯂꯝꯃꯦ꯫" "ꯁꯤ ꯌꯧꯔꯗꯤ ꯀꯔꯤ ꯍꯥꯏꯒꯗꯣꯏꯅꯣ ꯈꯪꯗ꯭ꯔꯦꯗ ꯅꯟꯗꯣ꯫ ꯑꯁ꯭ꯋꯥꯏꯐꯥꯎ ꯊꯣꯛꯎꯕꯅ ꯐꯗꯧ ꯃꯥꯜꯂꯦ꯫ ꯑꯩꯁꯨ ꯂꯣꯏꯅꯔꯛꯀꯦ꯫ ꯇꯥꯃꯣ ꯃꯇꯣꯝꯇ ꯅꯨꯡꯉꯥꯏꯕ ꯍꯧꯅꯕ ꯅꯠꯇꯦꯗ꯫" "ꯕꯦꯝꯃ, ꯐꯤꯕꯝ ꯌꯦꯡꯉꯁꯤ꯫ ꯁꯤꯗ ꯂꯩꯔꯁꯨ ꯂꯩꯊꯣꯛꯁꯤ꯫ ꯍꯥꯟꯅꯁꯨ ꯑꯗꯨꯝ ꯂꯩꯔꯤꯕꯨ꯫ ꯍꯥ, ꯏꯄꯥꯗꯤ ꯍꯥꯏꯐꯦꯠ ꯊꯣꯛꯎꯈꯤꯒꯦ꯫"